ꯍꯦꯟꯔꯤ ꯁꯥꯒꯠꯂꯛꯏ꯫ "ꯑꯣꯏ, ꯀꯩꯅꯣ ꯅꯣꯏ ꯇꯧꯔꯤꯁꯤꯕꯣ? ꯚꯤꯗꯤꯑꯣꯗꯣ ꯌꯥꯝ ꯊꯨꯅ ꯄꯨꯊꯣꯛꯄꯤꯔꯛꯑꯣ꯫" ꯄꯨꯂꯤꯁꯁꯤꯡꯗꯨꯅ ꯍꯦꯟꯔꯤꯈꯣꯏꯕꯨ ꯑꯉꯥꯎꯕ ꯁꯤꯔꯦ꯫ "ꯏꯕꯨꯡꯉꯣ, ꯅꯪꯕꯨ ꯉꯥꯎꯕ꯭ꯔꯣ? ꯀꯥꯏꯗꯒꯤ ꯚꯤꯗꯤꯑꯣꯅꯣ? ꯅꯪꯕꯨ ꯅꯀꯣꯛꯇꯨ ꯁ꯭ꯀ꯭ꯔꯤꯎꯒ ꯅꯥꯟꯊꯣꯛꯄ꯭ꯔꯣ?" ꯍꯦꯟꯔꯤ ꯁꯥꯎꯕ ꯑꯃꯨꯛ ꯍꯧꯔꯛꯂꯤ꯫ "ꯅꯣꯏ ꯍꯧꯖꯤꯛꯃꯛ ꯅꯄꯨꯟꯁꯤꯗꯨ ꯅꯩꯈꯥꯏꯌꯨ ꯍꯥꯏꯕ꯭ꯔꯣ?" ꯄꯨꯂꯤꯁ ꯑꯗꯨꯅ, "ꯅꯪ ꯀꯅꯥꯅꯣ? ꯀꯔꯤ ꯑꯣꯏꯗꯅ ꯑꯁꯨꯛ ꯍꯥꯎꯇꯅ ꯉꯥꯡꯉꯤꯅꯣ? ꯅꯅꯝꯗꯨ ꯇꯠꯀꯦꯔꯣ?" ꯍꯦꯟꯔꯤ ꯃꯥꯒꯤ ꯗꯞꯇꯨ ꯃꯐꯝ ꯑꯁꯤꯗ ꯆꯠꯅꯕ ꯌꯥꯗꯣꯏꯒꯤ ꯅꯤꯡꯗꯅ ꯇꯧꯔꯛꯂꯤ꯫ "ꯑꯩ ꯍꯧꯖꯤꯛꯃꯛ ꯃꯣꯗꯤꯗ ꯀꯣꯜ ꯇꯧꯒꯦ꯫ ꯅꯣꯏ ꯅꯇꯤꯛ ꯊꯣꯛꯄ ꯂꯥꯛꯅꯒꯦ꯫" ꯋꯥꯍꯩꯗꯨ ꯍꯥꯏꯔꯛꯄꯗ ꯃꯌꯥꯝꯗꯣ ꯈꯔꯗꯤ ꯄꯥꯈꯠꯅꯔꯦ, ꯀꯔꯤ ꯊꯣꯛꯇꯣꯏꯅꯣ ꯈꯟꯕꯗ꯫ ꯈꯪꯍꯧꯗꯦ, ꯇꯨꯡꯂꯣꯝꯗꯒꯤ ꯈꯨꯝꯃꯛꯏ꯫ "ꯀꯩꯕ, ꯀꯩꯕ? ꯍꯧꯖꯤꯛꯀꯤꯗꯣ ꯃꯣꯗꯤꯖꯤ ꯍꯥꯏꯕ?" ꯁꯤ ꯍꯥꯏꯔꯒ ꯅ꯭ꯌꯨꯇꯟ ꯃꯤꯒꯤ ꯊꯥꯔꯤꯕ ꯆꯤꯌꯔ ꯑꯗꯨ ꯃꯈꯣꯡꯅ ꯊꯣꯛ ꯂꯥꯎꯅ ꯀꯥꯎꯁꯤꯜꯂꯒ ꯐꯝꯊꯔꯛꯂꯤ꯫ ꯃꯈꯣꯡꯗꯨꯅ ꯑꯣꯁꯤꯒꯤ ꯇꯦꯕꯜ, ꯐꯥꯏꯜ ꯀꯌꯥ ꯊꯝꯂꯤꯕ ꯑꯃꯗꯤ ꯑꯔꯨꯕ ꯀꯩꯀꯩ ꯊꯝꯂꯤꯕ ꯂꯥꯏꯕꯛ ꯀꯠꯂꯒ ꯁꯤꯖꯤꯟꯅꯔꯤꯕ ꯄꯣꯠꯇꯨꯗ ꯃꯈꯣꯡꯗꯨ ꯊꯥꯡꯒꯠꯂꯒ ꯃꯆꯤꯟꯗꯨ ꯐꯩꯅ ꯅꯣꯛꯂꯒ ꯎꯁꯤꯠꯇꯅ ꯂꯩ꯫ ꯊꯦꯝꯕꯤ ꯅ꯭ꯌꯨꯇꯟ ꯎꯕꯗ ꯀꯤꯗꯨꯅ ꯃꯁꯥꯗꯨ ꯃꯃꯥꯈꯣꯏꯒꯤ ꯃꯇꯨꯡꯗ ꯂꯩꯁꯤꯟꯗꯨꯅ ꯂꯩꯈ꯭ꯔꯦ꯫ ꯇꯧꯔꯤꯕ ꯃꯇꯧꯗꯨꯗ ꯄꯨꯂꯤꯁꯁꯤꯡꯗꯨꯁꯨ ꯀꯩꯝꯇ ꯍꯥꯏꯕ ꯉꯝꯗ꯭ꯔꯦ, ꯇꯨꯃꯤꯟꯅ ꯂꯩ꯫ ꯍꯦꯟꯔꯤꯁꯨ ꯅ꯭ꯌꯨꯇꯟꯗ ꯈꯔ ꯈꯧꯇꯛ ꯆꯥꯅ ꯉꯥꯡꯐꯝ ꯈꯪꯗ ꯂꯩ꯫ ꯃꯤꯠꯈ꯭ꯌꯨ ꯅ꯭ꯌꯨꯇꯟ ꯎꯕꯗ ꯆꯪꯁꯤꯜꯂꯗꯨꯅ ꯈꯨꯄꯥꯛꯅ ꯊꯥꯒꯦ ꯇꯧꯏ, ꯑꯗꯨꯕꯨ ꯄꯨꯂꯤꯁꯁꯤꯡꯗꯨꯅ ꯊꯠꯈ꯭ꯔꯦ꯫ ꯃꯤꯠꯈꯨ ꯃꯄꯤ ꯏꯔꯥ ꯆꯦꯟꯅ ꯁꯥꯎꯅꯤꯡꯅ ꯍꯥꯏꯔꯛꯂꯤ, "ꯍꯟꯗꯣꯛꯎ! ꯑꯁꯨꯛ ꯐꯠꯇꯕ, ꯁꯥꯗꯒꯤꯁꯨ ꯍꯦꯟꯅ ꯇꯝꯊꯤꯕ, ꯑꯩꯒꯤ ꯈꯨꯠꯁꯤꯅ ꯃꯥꯕꯨ ꯄꯦꯟꯅ ꯊꯥꯡꯅ ꯃꯀꯛ ꯃꯀꯛ ꯀꯠꯂꯒ ꯍꯥꯠꯀꯅꯤꯌꯦ꯫ ꯑꯩ ꯃꯥꯕꯨ ꯍꯥꯠꯀꯅꯤꯌꯦ!" ꯅ꯭ꯌꯨꯇꯟ ꯊꯧꯒ ꯁꯥꯗꯅ ꯃꯆꯤꯟꯒꯗꯨ ꯐꯩꯅ ꯅꯣꯛꯂꯒ ꯍꯥꯏꯔꯛꯂꯤ, "ꯁꯦꯜ ꯀꯌꯥꯝ ꯄꯥꯏꯒꯦ? ꯀꯦꯁ ꯇꯧꯅꯤ ꯀꯥꯏꯅ ꯆꯣꯡꯊꯣꯔꯛꯏꯁꯤꯅ? ꯐꯩ꯫ ꯅꯊ꯭ꯋꯥꯏ ꯃꯆꯥꯗꯨ ꯍꯤꯡꯍꯟꯕꯤꯕꯁꯤꯗ ꯑꯩꯉꯣꯟꯗ ꯑꯃꯨꯛꯁꯨ꯫" ꯑꯁꯤ ꯍꯥꯏꯔꯒ ꯐꯨꯛ ꯍꯧꯒꯠꯂꯛꯂꯤ꯫ ꯑꯗꯨꯒ ꯊꯦꯝꯕꯤꯒꯤ ꯃꯅꯥꯛꯇ ꯆꯪꯁꯤꯜꯂꯛꯂꯤ꯫ ꯃꯤꯠꯈꯨꯅ ꯅ꯭ꯌꯨꯇꯟꯒꯤ ꯃꯃꯥꯏꯗ ꯈꯨꯄꯥꯛꯅ ꯊꯥꯏ, ꯑꯗꯨꯒ ꯃꯆꯤꯟ ꯁꯤꯠꯆꯤꯜꯂꯤ꯫ "ꯅꯃꯥ ꯅꯄꯥꯗꯨꯅ ꯀꯌꯥ ꯃꯊꯣꯡ ꯍꯨꯛꯇꯅ ꯄꯣꯛꯄ ꯃꯆꯥꯅꯣ?" ꯁ꯭ꯇꯦꯁꯟ ꯃꯅꯨꯡꯗ ꯂꯩꯔꯤꯗꯨ ꯃꯤꯠꯈꯨ ꯑꯃꯗꯤ ꯍꯦꯟꯔꯤꯒ ꯊꯦꯝꯕꯤꯒꯅꯤ꯫ ꯃꯣꯏꯒ ꯂꯥꯛꯃꯤꯟꯅꯔꯤꯕ ꯃꯩꯔꯥ ꯄꯥꯏꯕꯤ ꯑꯃꯗꯤ ꯀ꯭ꯂꯕꯀꯤ ꯅꯍꯥꯔꯣꯜꯁꯤꯡꯗꯤ ꯃꯄꯥꯟꯗ ꯂꯩꯔꯤ꯫ ꯃꯅꯨꯡꯗ ꯇꯧꯔꯤꯕ ꯃꯌꯥꯝꯗꯨ ꯃꯣꯏꯅ ꯑꯝꯇ ꯈꯪꯗꯦ꯫ ꯅ꯭ꯌꯨꯇꯟꯁꯨ ꯃꯃꯥꯏꯗ ꯇꯩꯔꯤꯕ ꯇꯤꯟꯗꯨ ꯇꯩꯊꯣꯛꯂꯒ ꯈꯥꯡꯅ ꯈꯥꯡꯅ ꯅꯣꯛꯂꯛꯂꯤ꯫ ꯅꯪꯍꯧꯕꯖꯥꯠ ꯅꯠꯇꯦ, ꯃꯤꯠꯈꯨꯒꯤ ꯃꯉꯛꯇꯨ ꯆꯞꯄꯤ꯫ ꯑꯗꯨꯒ ꯃꯤꯅꯨꯡꯁꯤ ꯑꯃꯠꯇ ꯂꯩꯇꯅ ꯏꯟꯕꯗ ꯃꯁꯥꯅꯒ ꯈꯔ ꯁꯣꯟꯕꯒ ꯂꯣꯡꯅ ꯇꯥꯏ꯫ ꯅꯪꯒꯨꯝꯕꯤ ꯆꯥꯛꯅꯤ ꯐꯤꯅꯤꯕꯤ ꯑꯃꯅ ꯑꯩꯒꯤ ꯏꯃꯥ ꯏꯄꯥ ꯄꯟꯕ ꯅꯠꯇꯦ ꯀꯩ ꯂꯩꯒꯦ? ꯍꯦꯟꯔꯤꯁꯨ ꯂꯥꯎꯔꯛꯂꯤ꯫ ꯀꯩꯅꯣ ꯅꯪꯅ ꯑꯁꯤꯗ ꯇꯧꯔꯤꯁꯦ? ꯑꯁꯤ ꯍꯥꯏꯗꯨꯅ ꯆꯦꯟꯁꯤꯜꯂꯤ꯫ ꯃꯤꯈꯨꯕꯨ ꯆꯤꯡꯈꯠꯄꯤꯅꯕ ꯇꯧꯔꯤ꯫ ꯃꯤꯈꯨꯗꯤ ꯃꯁꯥꯗꯨ ꯊꯨꯒꯠꯈꯤꯕꯅ ꯃꯁꯥꯒ ꯈꯔ ꯁꯣꯟꯕꯒ ꯃꯀꯣꯛꯇ ꯀꯥꯈ꯭ꯔꯦ꯫ ꯁꯣꯔ ꯊꯤꯡꯂꯒ ꯊꯛ ꯊꯛ ꯅꯤꯛꯂꯒ ꯂꯩꯈ꯭ꯔꯦ꯫ ꯉꯁꯥꯏꯗꯒꯤ ꯀꯩꯝꯇ ꯍꯥꯏꯗꯅ ꯇꯨꯃꯤꯟꯅ ꯅꯥꯀꯟꯗ ꯃꯁꯥ ꯊꯛ ꯊꯛ ꯅꯤꯛꯅ ꯂꯩꯔꯤꯕ ꯊꯦꯝꯕꯤ ꯅ꯭ꯌꯨꯇꯟꯅ ꯃꯉꯣꯟꯗ ꯆꯥꯗꯨꯒꯤ ꯌꯦꯡꯉꯛꯄꯗꯨ ꯎꯕꯗ ꯇꯨꯡꯂꯣꯝꯗ ꯈꯔ ꯍꯟꯗꯣꯛꯂꯤ꯫ ꯃꯈꯨꯠꯇꯨꯁꯨ ꯄꯣꯀꯦꯠꯇ ꯍꯨꯝꯖꯤꯜꯂꯤ꯫ ꯃꯉꯛꯇꯨ ꯄꯩꯔꯒ ꯃꯤꯠꯌꯦꯡꯗꯒꯤ ꯅꯥꯌꯦꯡꯗꯒꯤ ꯌꯥꯝ ꯇꯨꯀꯠꯆꯕ ꯃꯤꯠꯌꯦꯡꯗ ꯌꯦꯡꯉꯛꯂꯤ꯫ ꯑꯗꯨꯒ ꯑꯃꯨꯛꯁꯨ ꯆꯪꯁꯤꯜꯂꯤ꯫ ꯊꯦꯝꯕꯤ ꯃꯤꯠꯂꯨꯗꯒꯤ ꯄꯤꯔꯥꯡ ꯂꯦꯞꯄ ꯂꯩꯇꯅ ꯁꯤꯟꯊꯔꯛꯂꯤ꯫ ꯃꯥꯕꯨ ꯀꯟꯕꯤꯌꯨ ꯍꯥꯏꯗꯨꯅ ꯂꯥꯎꯖꯒꯗꯧꯕ ꯃꯥꯒꯤ ꯈꯅꯥꯎꯗꯨꯁꯨ ꯁꯦꯒꯥꯏꯔꯒ ꯃꯌꯥ ꯀꯥꯕ ꯉꯝꯗꯕꯒꯨꯝ ꯂꯩꯕ ꯉꯝꯗ꯭ꯔꯦ꯫ ꯇꯧꯔꯤꯕ ꯃꯇꯧꯗꯨꯗ ꯐꯤꯕꯝ ꯆꯥꯗ ꯂꯩꯔꯤꯕ ꯃꯤꯈꯨꯅ ꯃꯔꯩ ꯈꯠꯄ ꯊꯣꯛꯇ ꯍꯦꯟꯔꯤꯗ ꯃꯈꯨꯠ ꯊꯤꯜꯂꯤ꯫ ꯍꯦꯟꯔꯤꯗꯨ ꯎꯕ ꯅꯠꯇꯦ, ꯅꯨꯡꯉꯥꯏꯇꯅ ꯍꯥꯏꯔꯛꯂꯤ, "ꯏꯃꯥ, ꯀꯩꯗꯧꯔꯒꯦꯁꯦ? ꯑꯩ ꯂꯩꯔꯤꯁꯤꯗꯤ, ꯀꯩꯝꯇ ꯇꯧꯔꯣꯏꯁꯦ꯫" ꯃꯤꯈꯨ ꯄꯤꯔꯥꯡꯒ ꯂꯣꯏꯅꯅ ꯃꯉꯛꯇꯨ ꯀꯔꯤꯒꯨꯝꯕ ꯊꯕꯛ ꯑꯃꯕꯨ ꯇꯧꯒꯅꯨ ꯍꯥꯏꯕꯒꯤ ꯃꯑꯣꯡꯗ ꯃꯉꯛꯇꯨ ꯅꯣꯝꯂꯛꯂꯤ꯫ ꯍꯦꯟꯔꯤꯁꯨ ꯇꯨꯡꯗ ꯇꯞꯅ ꯌꯦꯡꯊꯣꯔꯛꯂꯤ꯫ ꯑꯗꯨꯕꯨ ꯅ꯭ꯌꯨꯇꯟꯅ ꯊꯦꯝꯕꯤꯒꯤ ꯃꯅꯥꯛꯇ ꯆꯪꯁꯤꯟꯕꯗꯨ ꯎꯕꯗ ꯍꯦꯟꯔꯤ ꯐꯨꯛ ꯍꯧꯒꯠꯂꯛꯂꯤ꯫ ꯎꯄꯥꯏ ꯂꯩꯈꯤꯗꯦ, ꯄꯨꯂꯤꯁꯁꯤꯡꯗꯨꯅ ꯍꯦꯟꯔꯤꯕꯨ ꯐꯥꯔꯒ ꯅꯣꯡꯃꯩ ꯅꯝꯂꯤ꯫ ꯑꯗꯨꯒ ꯃꯈꯨꯠꯇꯨ ꯇꯨꯡꯗ ꯄꯨꯜꯂꯒ ꯎꯞꯍꯜꯂꯒ ꯊꯝꯂꯤ꯫ ꯍꯦꯟꯔꯤ ꯀꯟꯅ ꯂꯥꯎꯔꯛꯂꯤ, "ꯃꯉꯣꯟꯗ ꯁꯣꯛꯀꯅꯨ, ꯃꯥ ꯁꯣꯛꯄ ꯌꯥꯔꯣꯏꯌꯦ꯫ ꯅꯪ ꯃꯤꯅꯨꯡꯁꯤ ꯍꯥꯏꯕꯗꯣ ꯅꯁꯥꯗ ꯑꯝꯇ ꯆꯦꯟꯗꯕ꯭ꯔꯥ? ꯅꯣꯏꯒꯤ ꯅꯆꯟ ꯅꯆꯦꯗ ꯑꯗꯨꯝꯅ ꯇꯧꯔꯗꯤ ꯅꯣꯏꯁꯨ ꯀꯔꯤ ꯐꯥꯎꯅꯤ?" ꯂꯩꯔꯤꯕ ꯄꯨꯂꯤꯁ ꯃꯌꯥꯝꯗꯨꯁꯨ ꯂꯣꯏꯅ ꯐꯠꯇꯕ꯭ꯔꯥꯗꯤ ꯅꯠꯇꯦ, ꯃꯣꯏꯅ ꯀꯟꯅꯤꯡꯉꯦ ꯍꯥꯏꯗꯨꯅ ꯀꯔꯤꯗꯤ ꯎꯄꯥꯏ ꯂꯩ? ꯅ꯭ꯌꯨꯇꯟꯗꯤ ꯆꯪꯁꯤꯜꯂꯛꯂꯒ ꯊꯦꯝꯕꯤꯒꯤ ꯃꯃꯥꯏ ꯃꯌꯥ ꯅꯛꯁꯤꯜꯂꯛꯂꯤ꯫ ꯊꯦꯝꯕꯤꯅ ꯃꯈꯨꯠꯇꯨ ꯏꯟꯊꯣꯔꯛꯂꯤ꯫ ꯑꯗꯨꯕꯨ ꯅ꯭ꯌꯨꯇꯟꯅ ꯇꯥ ꯐꯥꯔꯒ ꯂꯩꯊꯦꯛꯂꯤ꯫ ꯊꯦꯝꯕꯤꯒꯤ ꯃꯁꯥꯗꯨ ꯀꯣꯟꯁꯤꯜꯂꯤ꯫ ꯊꯦꯝꯕꯤ ꯀꯞꯂꯒ ꯍꯥꯏꯔꯛꯂꯤ, "ꯊꯥꯗꯣꯛ, ꯑꯩꯕꯨ ꯊꯥꯗꯣꯛ, ꯀꯀꯥ, ꯑꯩꯕꯨ ꯑꯝꯇ ꯀꯟꯕꯤꯌꯨ꯫" ꯀꯞꯆꯕꯗꯨ ꯅꯠꯇꯅ ꯀꯔꯤꯁꯨ ꯇꯧꯕ ꯉꯝꯖꯗꯦ꯫ ꯅ꯭ꯌꯨꯇꯟ ꯃꯥꯒꯤ ꯊꯃꯣꯏꯗ ꯃꯤꯅꯨꯡꯁꯤ ꯍꯥꯏꯕꯗꯨ ꯑꯃꯠꯇ ꯂꯩꯇꯅ ꯃꯤꯒꯤ ꯃꯁꯥꯗꯨꯗ ꯁꯣꯛꯂꯒ ꯀꯔꯦꯝꯅꯕꯗ ꯂꯣꯏꯔꯦ꯫ "ꯅꯪꯕꯨ ꯍꯤꯡꯅꯤꯡꯉꯤꯕ꯭ꯔꯥꯅꯦ? ꯅꯪꯒꯤ ꯅꯁꯥꯗꯨ ꯃꯆꯦꯠ ꯑꯃ ꯐꯥꯎꯕ ꯅꯪꯒꯤꯅꯤ ꯍꯥꯏꯕ ꯂꯩꯇ꯭ꯔꯦ꯫ ꯅꯁꯥ ꯐꯥꯎꯕ ꯑꯩꯒꯤ ꯉꯥꯛꯇ, ꯑꯗꯨꯁꯨ ꯑꯩꯒꯤ ꯐꯤꯃꯜ꯫ ꯅꯪꯒꯤꯅꯤ ꯍꯥꯏꯕꯕꯨ ꯍꯧꯖꯤꯛ ꯅꯁꯥꯗ ꯊꯣꯡꯉꯤꯕ ꯅꯐꯤꯁꯤ ꯃꯉꯥꯏꯔꯦꯅꯦ꯫" ꯑꯁꯤ ꯍꯥꯏꯔꯒ ꯊꯦꯝꯕꯤꯒꯤ ꯐꯅꯦꯛ ꯐꯤꯖꯤꯗꯨ ꯄꯥꯏꯔꯛꯂꯤ꯫ ꯍꯦꯟꯔꯤ ꯈꯥꯡꯕꯒꯤ ꯄꯥꯡꯒꯜ ꯂꯩꯇ꯭ꯔꯦ꯫ ꯃꯈ꯭ꯌꯥꯠꯇꯨ ꯆꯤꯛꯂꯒ ꯃꯥꯕꯨ ꯅꯝꯂꯒ ꯊꯝꯂꯤꯕ ꯄꯨꯂꯤꯁꯁꯤꯡ ꯑꯗꯨꯕꯨ ꯃꯈꯨꯠ ꯌꯥꯎꯗꯅ ꯃꯈꯣꯡ ꯉꯥꯛꯇꯅ ꯊꯦꯡꯒꯥꯏꯅꯔꯛꯂꯤ꯫ ꯂꯥꯏꯕꯛ ꯊꯤꯕꯅꯤ, ꯍꯦꯟꯔꯤ ꯃꯈꯨꯠꯇꯨ ꯄꯨꯜꯂꯒ ꯂꯩꯕ ꯃꯔꯝꯅ ꯅ꯭ꯌꯨꯇꯟ ꯆꯪꯁꯤꯜꯂꯒ ꯍꯦꯟꯔꯤꯒꯤ ꯃꯕꯨꯛꯇꯨꯗ ꯀꯥꯎꯁꯤꯜꯂꯛꯂꯤ꯫ ꯍꯦꯟꯔꯤ ꯉꯥꯏꯍꯥꯛꯇꯪ ꯁꯣꯔ ꯐꯨꯟꯒꯠꯂꯤ, ꯑꯗꯨꯒ ꯂꯩꯃꯥꯏꯗ ꯇꯥꯔꯒ ꯂꯩ꯫ ꯅ꯭ꯌꯨꯇꯟ ꯑꯃꯨꯛꯁꯨ ꯀꯥꯎꯁꯤꯜꯂꯤ꯫ "ꯅꯨꯄꯤꯒꯤꯗꯃꯛ ꯁꯤꯕ ꯀꯤꯗ꯭ꯔꯤꯕꯅꯤ ꯀꯥꯏꯗꯨꯔꯣ? ꯍꯦꯔꯣꯔꯣ ꯁꯣꯝꯁꯦ? ꯅꯈꯣꯡ ꯅꯈꯨꯠ ꯀꯛꯑꯒ ꯊꯝꯕ ꯉꯝꯕ ꯅ꯭ꯌꯨꯇꯟꯅꯤ꯫ ꯑꯩ ꯑꯃ ꯂꯩ ꯍꯥꯏꯕꯁꯤ ꯅꯪ ꯈꯪꯗꯕ꯭ꯔꯥ?" ꯍꯦꯟꯔꯤ ꯃꯃꯤꯠꯇꯨ ꯏꯃꯨ ꯉꯥꯡꯂꯒ ꯊꯃꯣꯏ ꯆꯥꯛꯅ ꯊꯦꯝꯕꯤꯗ ꯌꯦꯡꯉꯛꯂꯤ꯫ ꯇꯧꯔꯤꯕ ꯃꯇꯧꯗꯨꯗ ꯊꯦꯝꯕꯤ ꯃꯁꯥꯗꯨ ꯇꯨꯐꯛ ꯇꯨꯐꯥꯏ ꯆꯟꯅ ꯃꯁꯥꯗꯨ ꯂꯣꯏꯅ ꯇꯥꯁꯤꯜꯂꯒ ꯃꯈꯨꯠꯇꯣ ꯀꯟꯅ ꯀꯥꯔꯟ ꯆꯠꯂꯒ ꯂꯩꯃꯥꯏꯗꯨꯗ ꯐꯝꯊꯔꯒ ꯂꯩꯈ꯭ꯔꯦ꯫ ꯃꯤꯠꯈꯁꯨ ꯃꯁꯥꯗꯨ ꯅꯤꯛꯂꯒ ꯂꯣꯡꯅ ꯃꯃꯤꯠꯇꯣ ꯇꯧꯔꯤꯕ ꯃꯌꯥꯝꯗꯨ ꯌꯦꯡꯂꯒ ꯍꯧꯒꯠꯂꯒ ꯏꯆꯥ ꯁꯣꯛꯄ ꯌꯥꯔꯣꯏ ꯍꯥꯏꯅ ꯄꯥꯝꯕꯣꯝ ꯇꯤꯡꯕꯁꯨ ꯉꯝꯖꯗ ꯆꯤꯡꯕ ꯑꯃꯁꯨ ꯌꯥꯎꯔꯛꯂꯦ ꯃꯁꯥꯗꯣ꯫ ꯅ꯭ꯌꯨꯇꯟ ꯑꯃꯨꯛꯁꯨ ꯆꯪꯁꯤꯜꯂꯒ ꯃꯥꯒꯤ ꯔꯤꯚꯣꯜꯚꯔꯗꯨ ꯂꯧꯊꯣꯛꯂꯒ ꯃꯤꯈꯨꯒꯤ ꯃꯥꯡꯗ ꯐꯝꯊꯔꯛꯂꯤ꯫ ꯑꯗꯨꯒ ꯀꯔꯦꯝꯅꯅ ꯀꯞꯄ ꯁꯥꯔꯒ ꯍꯥꯏꯔꯛꯂꯤ, "ꯑꯣ, ꯃꯥꯇꯥꯖꯤ, ꯑꯩꯕꯨ ꯑꯝꯇ ꯀꯟꯕꯤꯌꯨ꯫ ꯑꯩꯕꯨ ꯍꯥꯠꯀꯅꯤ ꯍꯥꯏꯗꯥꯏ? ꯊꯥꯡꯅ ꯃꯀꯛ ꯃꯀꯛ ꯀꯛꯑꯒ ꯍꯥꯠꯄꯤꯒꯅꯨ꯫ ꯑꯩ ꯏꯔꯥꯁꯦ ꯑꯃꯨꯛꯇ ꯉꯥꯛꯄꯤꯌꯨ꯫" ꯁꯤ ꯍꯥꯏꯔꯒ ꯑꯃꯨꯛꯁꯨ ꯅꯣꯛꯂꯤ꯫ ꯑꯗꯨꯒ ꯑꯃꯨꯛꯁꯨ ꯃꯌꯥ ꯀ꯭ꯔꯛ ꯀ꯭ꯔꯛ ꯆꯤꯛꯂꯒ ꯅꯣꯡꯃꯩꯗꯨꯅ ꯑꯍꯜ ꯑꯁꯣꯟꯕꯤ ꯑꯗꯨꯒꯤ ꯃꯀꯣꯛꯇ ꯅꯝꯂꯤ꯫ ꯑꯗꯨꯒ ꯍꯥꯏꯔꯛꯂꯤ, "ꯅꯣꯏꯒꯨꯝꯕ ꯂꯩꯀꯨꯠ ꯂꯩꯔꯥꯡꯗ ꯂꯩꯕ ꯁꯤꯕ ꯀꯤꯗꯕ ꯃꯤꯁꯤꯅꯤ, ꯃꯤ ꯃꯁꯛ ꯈꯪꯗꯕ ꯀꯌꯥꯁꯤꯅꯤ ꯍꯅꯨꯔꯁꯨ ꯑꯁ꯭ꯋꯥꯏꯗ ꯁꯦꯒꯥꯏꯔ ꯇꯥꯔꯝꯃꯦ, ꯂꯪꯁꯤꯜꯂꯝꯃꯦꯅ ꯇꯥꯔꯤꯕ ꯃꯌꯥꯝꯁꯦ꯫ ꯅꯇꯤꯛ ꯅꯄꯥ ꯆꯥꯗꯅ ꯀꯦꯁ ꯊꯦꯡꯅꯅꯤ ꯀꯥꯏꯗꯨꯅꯤꯅꯦ꯫ ꯂꯥꯛꯑꯣꯅꯦ ꯁꯦ, ꯅꯁꯥꯗꯣ ꯕꯤꯍꯥꯔꯗ ꯌꯣꯜꯂꯝꯒꯦ꯫" ꯃꯤꯈꯨ ꯃꯁꯥꯗꯨ ꯅꯣꯡꯃꯩꯅꯤ ꯀꯩꯅꯤ ꯎꯕꯗ ꯀꯩꯅꯣꯝꯃ ꯇꯧꯈ꯭ꯔꯦ꯫ ꯃꯃꯤꯠ ꯃꯅꯥꯗꯨ ꯂꯣꯡꯈꯠꯂꯒ ꯑꯉꯧꯕ ꯉꯥꯛꯇ ꯎꯔꯒ ꯃꯃꯥꯏ ꯃꯃꯤꯠꯀ ꯂꯣꯏꯅ ꯆꯤꯡꯉꯒ ꯈꯞ ꯈꯞ ꯆꯤꯡꯗꯨꯅ ꯂꯩꯈ꯭ꯔꯦ꯫ ꯇꯧꯔꯤꯕ ꯃꯇꯧꯗꯨꯗ ꯑꯣꯁꯤꯗꯨ ꯌꯦꯡꯕ ꯉꯝꯗ꯭ꯔꯦ꯫ "ꯁꯥꯔ, ꯁꯤꯗꯤ ꯑꯩꯈꯣꯏꯗ ꯄ꯭ꯔꯣꯕ꯭ꯂꯦꯝ ꯌꯥꯝ ꯑꯣꯏꯔꯛꯀꯅꯤ꯫ ꯀꯩꯅꯣꯝ ꯇꯧꯈ꯭ꯔꯦ ꯑꯍꯜꯁꯦ꯫ ꯍꯣꯁꯄꯤꯇꯥꯜꯗ ꯑꯃꯨꯛꯇ ꯄꯨꯅꯕ ꯇꯧꯁꯤ꯫" ꯅ꯭ꯌꯨꯇꯟꯅ, "ꯀꯩꯒꯤ ꯍꯣꯁꯄꯤꯇꯥꯜꯗꯅꯣ? ꯕꯣꯔꯥꯗꯔ ꯀꯩꯅꯣꯝ ꯍꯥꯞꯄꯒ ꯀꯥꯏꯗꯅꯣ ꯂꯣꯡꯁꯤꯟꯈ꯭ꯔꯣ꯫ ꯁꯦꯜ ꯀꯌꯥꯝ ꯄꯤꯌꯨꯒꯦ ꯅꯣꯏ?" ꯊꯦꯝꯕꯤꯁꯨ ꯃꯪꯗꯨꯅ ꯂꯩꯔꯝꯕꯗꯒꯤ ꯃꯃꯥꯒꯤ ꯐꯤꯕꯝ ꯎꯕꯗ ꯆꯦꯟꯁꯤꯜꯂꯛꯂꯒ ꯃꯃꯥꯕꯨ ꯀꯣꯟꯈꯠꯇꯨꯅ ꯀꯞꯄꯛꯂꯤ꯫ "ꯏꯃꯥ, ꯀꯩꯅꯣ ꯇꯧꯔꯤꯁꯤꯕꯣ? ꯅꯪ ꯅꯆꯥꯕꯨ ꯀꯩꯝꯇ ꯅꯨꯡꯁꯤꯗ꯭ꯔꯕ꯭ꯔꯥ? ꯑꯩꯅ ꯐꯠꯇꯕꯗꯒꯤ ꯄꯨꯝꯅꯃꯛ ꯊꯣꯛꯄ ꯉꯥꯛꯇꯅꯤ꯫" ꯊꯦꯝꯕꯤꯁꯨ ꯃꯃꯥꯕꯨ ꯀꯣꯜꯂꯒ ꯄꯦꯟꯅ ꯀꯞꯆꯔꯛꯂꯤ꯫ ꯑꯃꯨꯛꯁꯨ ꯄꯦꯟꯗꯅ ꯊꯦꯝꯕꯤꯅ ꯂꯥꯎꯔꯛꯂꯤ, "ꯍꯦ ꯅ꯭ꯌꯨꯇꯟ, ꯅꯪꯅ ꯉꯝꯃꯤ ꯍꯥꯏꯗꯨꯅ ꯇꯧꯔꯤꯕ ꯃꯌꯥꯝꯁꯦ, ꯅꯪꯕꯨꯁꯨ ꯅꯝꯊꯕ ꯉꯝꯕ ꯃꯤ ꯂꯥꯛꯈꯤꯅꯤ ꯍꯥꯏꯕ ꯅꯪ ꯀꯥꯎꯗꯕ ꯐꯩ꯫ ꯃꯇꯝꯗꯨꯗ ꯅꯪ ꯁꯣꯏꯗꯅ ꯃꯤꯗꯨꯒꯤ ꯃꯈꯣꯡ ꯇꯨꯔꯒ ꯍꯥꯏꯖꯔꯛꯈꯤꯅꯤ꯫" ꯅ꯭ꯌꯨꯇꯟ ꯀꯔꯦꯝꯅꯕ ꯃꯤꯅꯣꯛ ꯑꯃꯒ ꯂꯣꯏꯅꯅ ꯍꯥꯏꯔꯛꯂꯤ, "ꯑꯩꯅ ꯃꯤꯉꯣꯟꯗ ꯅꯣꯟꯕ, ꯍꯥꯏꯖꯕ, ꯇꯨꯕ, ꯅꯊ꯭ꯋꯥꯏ ꯃꯁꯥꯗꯨ ꯄꯦꯠ ꯃꯦꯠꯂꯒ ꯍꯥꯠꯄ ꯉꯝꯕ ꯃꯤꯅꯤ ꯍꯥꯏꯕꯁꯦ ꯅꯪ ꯀꯥꯎꯅꯨ꯫" ꯁꯤ ꯍꯥꯏꯔꯒ ꯐꯤꯕꯝ ꯑꯗꯨ ꯀꯥꯏꯗꯨꯅ ꯂꯩꯃꯥꯏꯗ ꯂꯩꯔꯤꯕ ꯃꯌꯥꯝꯗꯨ ꯃꯤꯅꯨꯡꯁꯤ ꯃꯆꯦꯠ ꯑꯃꯠꯇ ꯎꯠꯇꯨꯅ ꯆꯠꯈ꯭ꯔꯦ꯫ ꯅ꯭ꯌꯨꯇꯟ ꯃꯃꯥꯏꯗ ꯈꯨꯝꯂꯒ ꯄꯨꯂꯤꯁꯁꯤꯡꯗꯨꯅ ꯉꯥꯛꯂꯒ ꯆꯠꯈꯤ꯫ ꯃꯩꯔꯥ ꯄꯥꯏꯕꯤꯁꯤꯡ ꯑꯃꯗꯤ ꯀ꯭ꯂꯕꯀꯤ ꯃꯤꯑꯣꯏꯁꯤꯡꯅ ꯑꯃꯠꯇ ꯈꯪꯗꯦ꯫ ꯇꯧꯔꯤꯕ ꯊꯧꯗꯣꯛ ꯊꯣꯛꯂꯤꯕ ꯃꯌꯥꯝꯁꯤ ꯑꯃꯠꯇ ꯍꯦꯛ ꯈꯪꯗ꯭ꯔꯦ꯫ ꯑꯁꯤꯗꯁꯨ ꯅꯠꯇꯅ ꯃꯣꯏꯅ ꯊꯦꯝꯕꯤꯒꯤ ꯋꯥꯗꯨ ꯈꯔ ꯃꯈꯩ ꯃꯌꯥꯝꯗ ꯍꯥꯏꯔꯕꯁꯨ ꯏꯖꯠꯀꯤ ꯈꯜꯂꯤꯅꯦ ꯍꯥꯏꯗꯨꯅ ꯂꯣꯠꯁꯤꯟꯕꯅ ꯀꯌꯥꯁꯨ ꯊꯧꯁꯥꯅꯗ꯭ꯔꯦ꯫ ꯊꯦꯝꯕꯤ ꯀꯟꯅ ꯂꯥꯎꯖꯔꯤ ꯃꯃꯥꯕꯨ ꯀꯧ ꯀꯧꯗꯨꯅ, "ꯏꯃꯥ, ꯍꯧꯒꯠꯂꯨꯁꯦ꯫ ꯑꯩꯅ ꯀꯧꯕꯁꯦ ꯅꯪ ꯇꯥꯗ꯭ꯔꯕ꯭ꯔꯥ, ꯏꯃꯥ?" ꯍꯦꯟꯔꯤꯁꯨ ꯆꯪꯁꯤꯟꯗꯨꯅ ꯄꯦꯟꯗꯅ ꯅꯥꯀꯟꯗ ꯐꯝꯂꯤ, ꯅꯨꯡꯉꯥꯏꯇꯅ ꯂꯩ꯫ ꯑꯣꯁꯤꯗꯨꯁꯨ ꯌꯦꯡꯕ ꯉꯝꯗ꯭ꯔꯦ꯫ ꯃꯣꯏꯅ ꯇꯧꯔꯒ ꯍꯣꯁꯄꯤꯇꯥꯜꯗ ꯄꯨꯔꯛꯂꯤ꯫ ꯂꯥꯏꯕꯛ ꯊꯤꯕꯗꯤ, ꯃꯤꯠꯈꯨ ꯃꯥꯒꯤ ꯄꯨꯟꯁꯤꯅ ꯂꯩꯔꯤꯈꯩ ꯑꯗꯨꯃꯛ ꯄꯦꯔꯥꯂꯥꯏꯁ ꯇꯧꯗꯨꯅ ꯂꯩꯔꯅꯤ ꯇꯥꯕꯗ ꯊꯦꯝꯕꯤ ꯄꯦꯟꯅ ꯀꯞꯂꯝꯃꯤ꯫ ꯃꯃꯥꯒꯤ ꯃꯇꯧ ꯌꯦꯡꯕ ꯉꯝꯖꯗ ꯍꯦꯟꯔꯤꯁꯨ ꯌꯥꯝ ꯅꯨꯡꯉꯥꯏꯖꯔꯝꯗꯦ꯫ ꯃꯃꯥꯅꯁꯨ ꯅꯣꯝꯂꯒ ꯃꯍꯥꯛꯅ ꯃꯍꯩ ꯃꯁꯤꯡ ꯇꯝꯖꯕꯅꯤ, ꯂꯥꯡꯖꯕꯅꯤ, ꯉꯥꯎꯖꯕꯅꯤ꯫ ꯃꯃꯥꯒꯤ ꯄꯨꯟꯁꯤꯅ ꯐꯤꯕꯝ ꯀꯥꯏꯅ ꯂꯩꯈ꯭ꯔꯕꯗ ꯊꯦꯝꯕꯤ ꯂꯥꯏꯔꯤꯛ ꯂꯥꯏꯁꯨ ꯇꯝꯕ ꯇꯣꯛꯄ ꯅꯠꯇꯅ ꯑꯇꯩ ꯎꯄꯥꯏ ꯑꯃꯃꯨꯛ ꯂꯩꯔꯝꯗ꯭ꯔꯦ꯫ ꯀꯦꯁ ꯇꯧꯅꯕ ꯍꯥꯏꯗꯨꯅ ꯋꯥꯌꯦꯜꯁꯪꯒꯤ ꯊꯣꯡꯖꯤꯟꯗ ꯀꯌꯥꯔꯛ ꯂꯦꯞꯆꯩ꯫ ꯍꯥꯏꯖꯕꯒꯤ ꯋꯥꯅꯤ, ꯃꯔꯜ ꯃꯊꯨꯡ ꯇꯤꯡꯕ ꯅꯠꯇꯅ ꯀꯔꯤꯁꯨ ꯎꯄꯥꯏ ꯂꯩꯔꯝꯗꯦ꯫ ꯃꯇꯝꯗꯤ ꯁꯨꯝ ꯍꯧꯖꯤꯜꯂꯛ꯫ ꯅ꯭ꯌꯨꯇꯟꯅ ꯙꯞ ꯇꯧꯔꯒ ꯇꯨꯃꯤꯟꯅ ꯂꯩꯁꯤꯟꯅꯕ ꯍꯥꯏꯗꯨꯅ ꯃꯤ ꯊꯥꯔꯛꯂꯤ꯫ "ꯏꯕꯦꯝꯃ, ꯅꯣꯏ ꯅꯃꯥꯒ ꯀꯩꯗꯧꯅꯨꯡꯗ ꯄꯥꯟꯅꯕ ꯌꯥꯔꯣꯏ꯫ ꯃꯥꯗꯤ ꯃꯁꯥꯒꯤ ꯀꯩꯝꯇ ꯈꯟꯗ꯭ꯔꯕꯅꯤ꯫ ꯁꯤꯔꯁꯨ ꯌꯥꯔꯦ, ꯑꯩꯒꯤ ꯑꯄꯥꯝꯕ ꯄꯥꯡꯊꯣꯛꯅꯤ ꯍꯥꯏꯔꯒ ꯂꯩꯔꯕꯅꯤ꯫" ꯊꯦꯝꯕꯤꯗꯣ ꯄꯦꯟꯗꯅ ꯍꯥꯏꯔꯛꯂꯝꯃꯤ, "ꯁꯥꯔ, ꯂꯥꯏꯔꯕ ꯑꯩꯈꯣꯏꯁꯤꯕꯨ ꯁꯨꯝ ꯅꯝꯁꯤꯟꯗꯨꯅ ꯊꯝꯂꯕꯗꯤ ꯑꯩꯈꯣꯏ ꯀꯔꯝꯅ ꯍꯤꯡꯉꯨ ꯍꯥꯏꯕꯅꯣ? ꯁꯃꯥꯖꯁꯤꯗ ꯑꯩꯈꯣꯏꯁꯦ ꯃꯤꯒ ꯃꯤꯃꯥꯟꯅꯗꯕ꯭ꯔꯥ? ꯁꯨꯝꯕ ꯐꯤꯕꯝꯗ ꯍꯤꯡꯗꯧꯕꯒꯤ ꯁꯔꯨꯛ ꯑꯩꯈꯣꯏꯕꯨ ꯍꯥꯠꯇꯣꯛꯄꯤꯌꯨ꯫ ꯏꯃꯥ ꯏꯆꯥ ꯍꯤꯡꯗꯨꯅ ꯂꯩꯕ ꯄꯥꯝꯗ꯭ꯔꯦ꯫" ꯍꯦꯟꯔꯤꯅ, "ꯑꯁꯨꯝꯕ ꯃꯤꯁꯤꯡꯁꯤꯕꯨ ꯀꯟꯈꯠꯂꯒ ꯂꯩꯕꯥꯛꯁꯦ ꯁꯨꯝ ꯂꯩꯈꯥꯗ ꯅꯝꯁꯤꯟꯈ꯭ꯔꯁꯦ ꯍꯥꯏꯕ꯭ꯔꯣ?" ꯅ꯭ꯌꯨꯇꯟꯅ ꯊꯥꯔꯛꯂꯤꯕ ꯃꯤꯁꯤꯡꯗꯨꯅ ꯍꯥꯏꯔꯛꯂꯤ, "ꯃꯇꯥꯡ ꯃꯇꯝꯅꯅꯤ꯫ ꯍꯧꯖꯤꯛ ꯃꯇꯝꯗꯕꯨ ꯁꯦꯜ ꯌꯥꯎꯗꯅ ꯀꯔꯤꯅꯣ ꯇꯧꯗꯣꯏꯁꯤꯕꯣ? ꯁꯦ, ꯂꯧꯁꯤꯜꯂꯣ, ꯂꯥꯈ 5ꯅꯤ꯫" ꯊꯦꯝꯕꯤ ꯈꯣꯟ ꯀꯜꯂꯞꯅ ꯍꯥꯏꯔꯛꯂꯤ, "ꯌꯥꯔꯦ ꯁꯥꯔ, ꯌꯥꯝ ꯊꯨꯅ ꯆꯠꯄꯤꯈ꯭ꯔꯣ꯫ ꯌꯨꯝꯁꯤꯗ ꯑꯃꯨꯛ ꯃꯈꯥ ꯇꯥꯅ ꯂꯥꯛꯄꯤꯔꯅꯨ꯫" ꯃꯆꯥꯒꯤ ꯈꯣꯟꯖꯦꯜ ꯇꯥꯕꯗ ꯃꯤꯈꯨꯁꯨ ꯋꯥ ꯉꯥꯡꯕ ꯉꯝꯗ ꯃꯄꯤ ꯁꯤꯟꯊꯔꯗꯨꯅ ꯃꯉꯛꯇꯨ ꯄꯩꯊꯦꯛꯂꯒ ꯃꯈꯨꯠꯅ ꯃꯣꯏꯕꯨ ꯆꯠꯈ꯭ꯔꯣ ꯍꯥꯏꯅ ꯏꯪꯒꯤꯠ ꯇꯧꯔꯛꯂꯤ꯫ ꯊꯦꯝꯕꯤꯁꯨ ꯃꯃꯥꯒꯤ ꯃꯈꯨꯠꯇꯨ ꯆꯦꯠꯅ ꯄꯥꯏꯔꯒ ꯍꯥꯏꯔꯛꯂꯤ, "ꯏꯃꯥ, ꯑꯩꯒꯤ ꯊꯋꯥꯏ ꯊꯥꯒꯦꯁꯨ ꯊꯥꯖꯈꯤꯁꯅꯨ꯫ ꯃꯥꯒꯤ ꯃꯊꯛꯇ ꯑꯩꯅ ꯂꯃꯟ ꯈꯨꯝꯒꯅꯤ꯫ ꯂꯥꯏꯔꯕ ꯑꯩꯈꯣꯏꯒꯤꯁꯨ ꯏꯁꯣꯔ ꯂꯩ ꯍꯥꯏꯕꯁꯦ ꯃꯈꯣꯏ ꯈꯪꯗ꯭ꯔ ꯃꯥꯜꯂꯦ꯫" ꯃꯤꯈꯨ ꯇꯧꯒꯅꯨ ꯍꯥꯏꯗꯨꯅ ꯃꯉꯛꯇꯨ ꯅꯣꯝꯂꯤ꯫ ꯃꯍꯥꯛꯅ ꯅ꯭ꯌꯨꯇꯟꯒꯤ ꯃꯊꯛꯇ ꯂꯃꯟ ꯈꯨꯝꯕ ꯄꯥꯝꯗ꯭ꯔꯤꯕꯒꯤ ꯃꯔꯝꯗꯤ ꯑꯇꯩꯒꯤꯁꯨ ꯅꯠꯇꯦ, ꯊꯦꯝꯕꯤꯁꯨ ꯑꯃꯨꯛ ꯍꯟꯅ ꯍꯥꯠꯇꯣꯛꯄꯤꯔꯝꯒꯗ꯭ꯔꯥ ꯈꯟꯕꯒꯤꯅꯤ꯫ ꯍꯦꯟꯔꯤ ꯁꯥꯎꯅ ꯍꯥꯏꯔꯛꯂꯤ, "ꯌꯥꯔꯦ, ꯌꯨꯝꯁꯦ ꯊꯥꯗꯣꯛꯑ ꯆꯠꯄꯤꯈ꯭ꯔꯣ꯫ ꯅꯣꯏꯒꯤ ꯄꯩꯁꯥꯁꯤꯁꯨ ꯄꯨꯈ꯭ꯔꯣ꯫" ꯅꯨꯄꯥꯁꯤꯡꯗꯨ ꯆꯠꯈ꯭ꯔꯦ꯫ ꯊꯦꯝꯕꯤꯗꯤ ꯇꯧꯐꯝ ꯈꯪꯗꯅ ꯀꯞꯆꯔꯛꯂꯤ꯫ ꯍꯦꯟꯔꯤꯁꯨ ꯅꯨꯡꯉꯥꯏꯇꯅ ꯍꯥꯏꯔꯛꯂꯤ, "ꯊꯦꯝꯕꯤ, ꯌꯥꯔꯦꯁꯦ ꯇꯣꯛꯑꯣ꯫ ꯃꯈꯣꯏꯁꯨ ꯅꯣꯡꯃꯗꯤ ꯑꯩꯈꯣꯏꯅ ꯉꯁꯤ ꯐꯪꯂꯤꯕꯁꯤꯃꯛ ꯐꯪꯉꯛꯈꯤꯅꯤ꯫ ꯏꯁꯣꯔ ꯂꯩꯔꯤꯁꯤꯗꯤ꯫" ꯃꯤꯈꯨ ꯍꯦꯟꯔꯤꯒꯤ ꯃꯈꯨꯠꯇꯣ ꯇꯞꯅ ꯄꯥꯏꯔꯛꯂꯒ ꯊꯦꯝꯕꯤꯗ ꯌꯦꯡꯂꯤ꯫ ꯊꯦꯝꯕꯤ ꯅꯨꯡꯉꯥꯏꯇꯅ, "ꯏꯃꯥ꯫" ꯃꯤꯈꯨꯒꯤ ꯃꯃꯤꯠꯇꯣ ꯃꯄꯤꯅ ꯄꯨꯝꯆꯣꯠ ꯆꯣꯠꯂꯦ꯫ ꯃꯃꯤꯠ ꯅꯥꯝꯃ ꯎꯏꯔꯒ ꯆꯤꯡꯂꯤ ꯆꯤꯡꯂꯤ ꯅꯣꯛꯂꯒ ꯊꯦꯝꯕꯤꯒꯤ ꯃꯈꯨꯠꯇ ꯍꯦꯟꯔꯤꯒꯤ ꯃꯈꯨꯠꯇꯨ ꯊꯝꯂꯤ꯫ ꯑꯗꯨꯒ ꯃꯆꯥꯕꯨ ꯄꯨꯟꯁꯤꯒꯤ ꯊꯥꯗꯣꯛꯄꯤꯒꯅꯨ ꯍꯥꯏꯕꯒꯤ ꯃꯇꯥꯒꯨꯝ ꯏꯪꯒꯤꯠ ꯇꯧꯔꯛꯂꯤ꯫ ꯊꯦꯝꯕꯤꯁꯨ ꯂꯨꯛꯊꯔꯒ ꯀꯞꯂꯤ꯫ ꯍꯦꯟꯔꯤꯅ ꯃꯤꯈꯨꯗ ꯌꯦꯡꯂꯒ ꯍꯥꯏꯔꯛꯂꯤ, "ꯏꯃꯥ, ꯀꯩꯒꯤ ꯀꯞꯄꯤꯅꯣ? ꯑꯩ ꯂꯩꯔꯤꯁꯤꯗꯤ꯫ ꯑꯩꯅ ꯍꯤꯡꯂꯤꯈꯩ ꯏꯃꯥꯒ ꯊꯦꯝꯕꯤꯒꯗꯤ ꯀꯩꯗꯧꯅꯨꯡꯗ ꯊꯥꯗꯣꯛꯂꯣꯏꯌꯦ꯫" ꯇꯥꯟꯖꯥꯗꯨꯗ ꯇꯣꯝꯕꯤꯒ ꯎꯔꯤꯒꯁꯨ ꯂꯥꯛꯂꯤ꯫ ꯃꯗꯨ ꯎꯕꯗ ꯊꯦꯝꯕꯤꯅ ꯍꯥꯏꯔꯛꯂꯤ, "ꯑꯦ, ꯕꯕꯥ, ꯆꯪꯕꯤꯔꯛꯑꯣ꯫" ꯇꯣꯝꯕꯤꯁꯨ ꯃꯣꯃꯣꯟ ꯅꯣꯛꯂꯒ ꯍꯥꯏꯔꯛꯂꯤ, "ꯏꯃꯧꯁꯦ ꯑꯣꯟꯊꯣꯛꯅ ꯐꯖꯈ꯭ꯔꯦꯗ꯫ ꯏꯁꯝ ꯍꯦꯛ ꯁꯝꯃꯗꯅ ꯐꯤꯕꯝꯗꯒꯤ ꯃꯨꯔꯇꯤꯗꯒꯤ ꯀꯔꯤꯁꯨ ꯋꯥꯠꯄ ꯂꯩꯇꯦ꯫ ꯑꯩꯒꯤ ꯏꯃꯧꯅꯤ ꯍꯥꯏꯕꯗ ꯆꯞ ꯍꯦꯛ ꯆꯥꯏꯗ꯫" ꯊꯦꯝꯕꯤ ꯏꯀꯥꯏꯅ ꯅꯣꯛꯐꯦꯠ ꯇꯧꯔꯒ ꯂꯩ꯫ ꯇꯣꯝꯕꯤ ꯑꯃꯨꯛꯁꯨ ꯃꯈꯥ ꯇꯥꯔꯛꯂꯤ꯫ "ꯌꯦꯡꯉꯨꯅꯦ, ꯑꯁꯨꯛ ꯅꯛꯅ ꯈꯨꯜꯂꯣꯟꯅꯔꯒ ꯂꯩꯔꯤꯁꯤꯕꯨ ꯑꯩꯈꯣꯏꯅ ꯈꯪꯗꯦꯅꯦ꯫" ꯍꯦꯟꯔꯤꯁꯨ ꯊꯣꯛ ꯍꯥꯏꯔꯛꯂꯤ꯫ "ꯁꯤꯅ ꯐꯔꯦꯗ, ꯒꯥꯔꯤ ꯚꯔꯥꯁꯨ ꯇꯤꯡꯉꯔꯣꯏ, ꯅꯠꯇ꯭ꯔꯣ?" ꯊꯦꯝꯕꯤ ꯃꯃꯤꯠꯇꯨ ꯄꯩꯅ ꯌꯦꯡꯉꯛꯂꯤ꯫ ꯍꯦꯟꯔꯤ ꯈꯧꯗꯦꯝꯂꯛꯏ꯫ "ꯕꯕꯥ, ꯑꯩ ꯆꯥ ꯂꯣꯜꯂꯛꯀꯦ꯫" ꯇꯣꯝꯕꯤꯅ, "ꯁꯦ, ꯁꯦ, ꯑꯦꯟꯁꯥꯡ ꯈꯔꯒ ꯉꯥ ꯈꯔꯒ ꯌꯥꯎꯔꯛꯄꯅꯤ, ꯄꯨꯁꯤꯟꯈ꯭ꯔꯣ꯫ ꯅꯣꯏꯒꯤ MLA ꯁꯨꯅꯤꯡꯗꯕꯁꯦ ꯈꯔ ꯉꯥꯡꯉꯨꯀꯣ, ꯒ꯭ꯌꯥꯟ ꯇꯥꯅꯕ꯫" ꯊꯦꯝꯕꯤꯅ, "ꯕꯕꯥ, ꯃꯁꯤ ꯅꯨꯄꯥꯁꯦ ꯃꯆꯤꯟꯗꯣ ꯑꯈꯥꯛꯅ ꯊꯤꯈ꯭ꯔꯦ꯫ ꯃꯥꯅ MLAꯒ ꯁꯥꯔꯤꯅꯤ꯫ ꯑꯩꯗꯤ ꯑꯗꯨꯅꯤ ꯑꯗꯥꯅꯤ, ꯑꯃꯦꯔꯤꯀꯥ, ꯑꯐ꯭ꯔꯤꯀꯥꯅ꯫ ꯑꯁ, ꯂꯣꯏꯕꯅꯦ ꯑꯝꯇꯩꯕ꯫" ꯍꯦꯟꯔꯤꯅ, "ꯌꯥꯔꯦ, ꯌꯥꯔꯦ, ꯅꯪ ꯑꯗꯨꯋꯥꯏꯗ ꯂꯦꯞꯍꯧꯔꯣ꯫ ꯑꯩꯁꯨ ꯉꯁꯤ ꯊꯕꯛ ꯂꯩꯌꯦ, ꯍꯟꯅꯕ ꯇꯧꯔꯒꯦ꯫ ꯚꯣꯠꯁꯨ ꯀꯨꯏꯗ꯭ꯔꯦ꯫" ꯎꯔꯤꯅ, "ꯆꯥ ꯊꯛꯄ ꯌꯥꯝ ꯂꯥꯛꯎꯕꯅꯦ꯫ ꯚꯣꯠꯀꯤ ꯅꯃꯥꯗ ꯃꯣꯏ ꯅꯨꯡꯉꯥꯏꯔꯤ꯫ ꯑꯗꯩ ꯀꯣꯡꯀꯥ ꯂꯨꯄꯥ 10ꯒꯤ ꯂꯩꯔꯒ ꯊꯅꯝꯃꯦ꯫ ꯄꯥꯕꯅ ꯆꯠꯍꯧꯔꯁꯤ ꯂꯥꯛꯑꯣꯅ ꯐꯠ ꯂꯥꯛꯏꯅꯤ, ꯕꯣꯁ꯫" ꯍꯦꯟꯔꯤꯁꯨ ꯂꯨꯄꯥ 500 ꯄꯨꯊꯣꯔꯛꯂꯒ, "ꯁꯦ ꯄꯥꯕ, ꯃꯤ ꯂꯥꯛꯄꯗꯣ ꯀꯩ ꯀꯩꯅꯣ ꯁꯤꯟꯕ ꯌꯥꯕ ꯈꯔ ꯁꯤꯜꯂꯣ꯫" ꯇꯣꯝꯕꯤ ꯃꯃꯤꯠ ꯃꯅꯥ ꯂꯥꯎꯊꯣꯛꯂꯒ ꯍꯥꯏꯔꯛꯂꯤ, "ꯍꯩꯃꯥ, ꯁꯤꯗꯤ ꯀꯥꯏꯗꯩ ꯄꯩꯁꯥꯅꯣ? ꯅꯠꯇꯦ, ꯅꯪꯕꯨ ꯃꯤꯉꯣꯟꯗ ꯁꯦꯜ ꯌꯦꯟꯅꯕ ꯍꯣꯠꯅꯕꯗ ꯀꯤꯗꯅꯤꯒ ꯌꯣꯜꯂꯦ ꯍꯥꯏꯗꯣ ꯇꯧꯔꯕ꯭ꯔꯥ ꯍꯥꯏꯋꯥꯅꯤ?" ꯑꯁꯤ ꯍꯥꯏꯔꯒ ꯄꯥꯈꯠꯅ ꯆꯦꯟꯁꯤꯜꯂꯛꯂꯤ꯫ ꯑꯗꯨꯒ ꯍꯦꯟꯔꯤꯒꯤ ꯐꯨꯔꯤꯠꯇꯨ ꯍꯥꯏꯒꯠꯀꯦ ꯇꯧꯔꯛꯏ꯫ "ꯑꯁ, ꯄꯥꯕ, ꯀꯩꯅꯣ? ꯍꯩ, ꯅꯊꯕꯥꯛꯇꯨ ꯐꯣꯠꯄꯒꯤ ꯗꯥꯛ ꯂꯩꯕ꯭ꯔꯥ ꯌꯦꯡꯒꯦ ꯍꯟꯗꯣꯛꯅꯦ꯫" "ꯑꯁ, ꯋꯥꯊꯤꯗꯤꯕ꯫" "ꯋꯥꯊꯤ ꯅꯠꯇꯦꯅꯦꯍꯦ, ꯌꯦꯡꯒꯦꯁꯦ꯫ ꯃꯤ ꯃꯤꯡꯈꯣꯜ ꯀꯥꯏ ꯀꯥꯏꯗꯅ ꯍꯦꯟꯗꯣꯛꯄꯗꯒꯤ ꯅꯁꯥ ꯐꯥꯎ ꯀꯥꯏꯔ ꯀꯥꯏꯔꯒ ꯆꯥꯔꯛꯑꯕ꯭ꯔꯥ ꯀꯩꯅꯣ? ꯍꯩ, ꯏꯕꯦꯝꯃ, ꯅꯁꯥꯒꯤ ꯅꯄꯣꯠ ꯅꯆꯩ ꯋꯥꯠꯄ꯭ꯔꯥ ꯆꯦꯛ ꯇꯧꯀꯣ꯫ ꯅꯪꯒꯤ ꯅꯠꯇꯦꯀꯣ, ꯑꯩꯈꯣꯏ MLAꯁꯤꯒꯤ꯫" ꯍꯦꯟꯔꯤꯅ ꯊꯦꯝꯕꯤ ꯂꯩꯁꯦ ꯎꯗ꯭ꯔꯣ ꯍꯥꯏꯅ ꯃꯉꯛꯇꯨ ꯅꯣꯝꯂꯒ ꯏꯪꯒꯤꯠ ꯇꯧꯔꯛꯂꯤ, ꯑꯗꯨꯒ ꯍꯥꯏꯔꯛꯂꯤ, "ꯄꯥꯕ, ꯄꯦꯜꯂꯦ, ꯌꯨꯝꯗ ꯑꯝꯇ ꯍꯜꯂꯣ꯫" ꯇꯣꯝꯕꯤ ꯇꯧꯔꯤꯕ ꯏꯪꯒꯤꯠ ꯏꯔꯥꯡꯒ ꯈꯪꯕꯖꯥꯠ ꯅꯠꯇꯦ, ꯃꯥꯒꯤ ꯊꯣꯛꯄ ꯍꯥꯏꯔꯛꯂꯤ, "ꯍꯨꯏ ꯃꯥꯟꯕ ꯒꯥꯔꯤꯁꯤ ꯂꯩꯕꯒꯤ ꯅꯠꯇ꯭ꯔꯣ ꯅꯪꯅ ꯍꯟꯗꯛ ꯂꯧ ꯄꯇꯥ ꯄꯨꯔꯒ ꯊꯝꯂꯝꯕꯗꯣ? ꯍꯟꯗꯛꯅ ꯑꯃꯨꯛ ꯀꯔꯤ ꯌꯣꯜꯂꯒꯦ ꯍꯥꯏꯕꯅꯤ?" ꯍꯦꯟꯔꯤ ꯐꯨꯛ ꯍꯧꯒꯠꯂꯒ ꯁꯥꯎꯅꯤꯡꯅ ꯍꯥꯏꯔꯛꯂꯤ, "ꯋꯥꯊꯤ ꯁꯨꯝ ꯇꯧꯔ ꯂꯩ꯫ ꯏꯃꯥ, ꯑꯩ ꯑꯃꯨꯛ ꯆꯠꯂꯒꯦ, ꯊꯕꯛ ꯂꯩ꯫" ꯎꯔꯤꯅ, "ꯕꯣꯁ, ꯑꯩ ꯂꯥꯛꯀꯦ꯫" "ꯌꯥꯖꯔꯦꯕꯣ, ꯉꯁꯤꯗꯣ ꯚꯣꯠ ꯈꯣꯝꯕ ꯆꯠꯇꯧ ꯂꯩꯌꯦ꯫ ꯅꯪ ꯌꯨꯝꯗ ꯃꯤ ꯂꯥꯛꯄꯗꯣ ꯐꯖꯅ ꯁꯦꯕꯥ ꯇꯧ꯫" ꯇꯣꯝꯕꯤꯅ, "ꯍꯩ, ꯕꯣꯠꯅ ꯃꯦꯝꯕꯔ ꯂꯦꯞꯄꯒ ꯚꯣꯠ ꯈꯣꯝꯕꯅ ꯀꯗꯥꯏ ꯇꯥꯅ ꯆꯠꯇꯧꯔꯤꯒꯦ ꯅꯪꯕꯣ? ꯁ꯭ꯇꯦꯠ ꯋꯥꯡꯃ ꯂꯥꯟꯅ ꯈꯣꯝꯗꯧꯔꯤꯕ꯭ꯔꯣ? ꯃꯁꯛ ꯑꯁꯤꯒ MLA ꯒꯥꯏꯅ꯫ ꯃꯥꯒꯤ MLAꯁꯤꯗꯤ ꯃꯤꯅꯗꯤ ꯀꯩꯅꯣ ꯈꯪꯗ꯭ꯔꯤꯕ꯫ ꯃꯅꯤꯄꯨꯔ ꯂꯝꯖꯥꯎ ꯑꯉꯥꯎꯕ ꯍꯥꯏꯔꯤꯅꯦꯗꯤ ꯈꯪꯗꯕ꯫" ꯊꯦꯝꯕꯤꯗꯣ ꯉꯥꯏꯍꯥꯛꯇꯪ ꯅꯣꯛꯄ ꯈꯥꯡꯕꯗ ꯀꯩꯅꯣꯝꯃ ꯇꯧꯔꯦ꯫ ꯎꯔꯤꯅ, "ꯌꯦꯁ, ꯔꯥꯏꯠ꯫ ꯕꯥꯕꯥ, ꯌꯥꯝ ꯊꯤ ꯆꯨꯝꯃꯦ꯫ ꯃꯅꯤꯄꯨꯔꯒꯤ ꯂꯝꯖꯥꯎ ꯑꯉꯥꯎꯕ ꯂꯥꯛꯑꯦꯅ ꯃꯥꯒꯤ ꯒꯥꯔꯤ ꯃꯃꯥꯡꯁꯤꯗ ꯊꯦꯠꯀꯦ꯫" ꯍꯦꯟꯔꯤꯅ, "ꯊꯥꯡꯅꯝ ꯆꯥꯅꯤꯀꯣ ꯑꯉꯥꯡꯅ꯫" ꯍꯦꯟꯔꯤ ꯄ꯭ꯔꯞ ꯄ꯭ꯔꯞ ꯊꯣꯛꯈ꯭ꯔꯦ꯫ ꯃꯗꯨ ꯎꯕꯗ ꯇꯣꯝꯕꯤꯅ ꯍꯥꯏꯔꯛꯂꯤ, "ꯃꯁꯤꯕꯨ ꯀꯔꯝ ꯀꯥꯟꯗ ꯒ꯭ꯌꯥꯟ ꯇꯥꯔꯛꯇꯣꯔꯤꯕꯅꯣ ꯈꯪꯗꯦꯅꯦ꯫ ꯏꯃꯧꯁꯤꯅ ꯑꯉꯥꯡ ꯃꯆꯥꯅꯤ꯫ ꯑꯁꯤꯅ ꯀꯝꯗꯧꯗꯣꯔꯤꯕ?" ꯊꯦꯝꯕꯤꯅ, "ꯑꯩꯈꯣꯏꯁꯨ ꯋꯥꯔꯗ ꯄꯨꯜꯂꯗꯤ ꯅꯨꯡꯉꯥꯏꯗꯧꯅꯤ꯫ ꯑꯗꯨꯕꯨ ꯎꯄꯥꯏ ꯂꯩꯇ꯭ꯔꯦ꯫ ꯕꯕꯥ, ꯃꯥꯁꯦ ꯃꯃꯥꯡꯁꯨ ꯚꯣꯠ ꯂꯦꯞꯄ꯭ꯔꯣ?" "ꯀꯗꯥꯏꯗꯒꯤꯅꯣꯗ ꯏꯕꯦꯝꯃ? ꯄꯨꯛꯅꯨꯡꯗꯒꯤ ꯐꯟ ꯆꯣꯡꯊꯣꯔꯛꯄꯗꯒꯤꯅꯦ ꯚꯣꯠ ꯂꯦꯞꯄꯒ ꯂꯥꯛꯑꯕ ꯑꯉꯥꯡꯅꯤ꯫ ꯃꯃꯥꯅꯗꯤ ꯐꯅ ꯀꯟꯅ ꯍꯥꯏꯖꯔꯝꯕꯅꯤ, ꯃꯣꯏ ꯄꯥꯕ, ꯄꯨꯛ ꯃꯅꯨꯡꯁꯤꯗ ꯍꯪꯉꯣꯏ ꯌꯥꯎꯔꯕ꯭ꯔꯥ ꯀꯩꯅꯣꯝ ꯇꯧꯔꯦ ꯑꯉꯥꯡꯒꯤ ꯃꯍꯨꯠꯇꯅ꯫ ꯑꯗꯨꯗ ꯑꯩꯅ, ꯍꯩ, ꯃꯤ ꯑꯉꯥꯡ ꯁꯥꯟꯅꯖꯔꯤꯅꯦꯅ ꯍꯥꯏꯈꯤ꯫ ꯑꯩꯁꯨ ꯈꯟꯈꯤꯕꯅꯤ꯫ ꯑꯗꯨꯕꯨ꯫" ꯇꯟꯖꯥꯗꯨꯗ ꯎꯔꯤꯅ ꯍꯥꯏꯔꯛꯂꯤ, "ꯄꯥꯕ, ꯑꯩꯒꯤ ꯅꯣꯡꯃꯩ ꯑꯃ ꯂꯩꯕꯤꯌꯨ꯫ ꯍꯥꯟꯅꯩ ꯅꯣꯡꯃꯩꯗꯣ ꯇꯦꯛꯈ꯭ꯔꯦꯕ꯫" "ꯀꯔꯤꯒꯤ ꯅꯣꯡꯃꯩꯅꯣ? ꯅꯪꯒꯤ ꯅꯥꯎꯔꯤ ꯐꯖꯕ ꯑꯃ ꯁꯥꯕꯤꯔꯛꯇꯣꯏꯅꯤ꯫ ꯃꯣꯏ ꯅꯣꯡꯃꯩꯅꯒꯤ ꯍꯦꯟꯗꯧ ꯅꯠꯇꯦꯀꯣ꯫ ꯋꯤꯠ ꯋꯤꯠ ꯂꯥꯎꯕ ꯅꯥꯎꯔꯤ ꯃꯔꯨ ꯌꯥꯝ ꯂꯩꯀꯣ꯫ ꯑꯗꯨꯅ ꯍꯦꯛꯇ ꯇꯧꯒꯗꯧꯅꯤ꯫" ꯎꯔꯤ ꯄꯦꯔꯒ ꯍꯥꯏꯔꯛꯂꯤ, "ꯀꯩꯅꯣ ꯄꯥꯕ, ꯑꯩ ꯅꯥꯎꯔꯤ ꯄꯥꯏꯕ ꯇꯜꯂꯦ꯫ ꯅꯣꯡꯃꯩ ꯂꯩꯕꯤꯌꯣꯕ꯫" ꯇꯣꯝꯕꯤꯅ ꯃꯈꯨꯠ ꯄꯥꯏꯔꯒ ꯍꯥꯏꯔꯛꯂꯤ, "ꯂꯥꯛꯑꯣ, ꯂꯥꯛꯑꯣ꯫ ꯃꯣꯏꯒꯤ AY-75 ꯀꯥꯏꯗꯨꯅ ꯍꯦꯟꯗꯧ ꯅꯠꯇꯦꯀꯣ, ꯅꯥꯎꯔꯤ ꯃꯔꯨ ꯑꯃꯒꯤ ꯃꯍꯥꯎꯗꯒꯤ꯫" ꯑꯁꯨꯝꯅ ꯃꯈꯣꯏꯁꯨ ꯋꯥꯈꯜ ꯈꯔꯗꯤ ꯏꯪꯊꯗꯨꯅ ꯂꯩꯅꯔꯤ꯫ ꯏꯃꯨꯡ ꯑꯅꯤꯗꯣ ꯌꯥꯝ ꯅꯛꯁꯤꯟꯅ꯫ ꯃꯔꯥꯏꯕꯛ ꯊꯤꯔꯕ ꯊꯦꯝꯕꯤꯗꯤ ꯂꯥꯏꯔꯤꯛ ꯂꯥꯏꯁꯨ ꯇꯝꯕ ꯉꯝꯈꯤꯗ꯭ꯔꯦ꯫ ꯇꯣꯛꯊꯣꯛꯂꯒ ꯃꯃꯥꯅ ꯇꯧꯔꯝꯕꯁꯤꯡ ꯑꯉꯝ ꯑꯉꯝ ꯇꯧꯗꯨꯅ ꯂꯩꯔꯦ꯫ ꯑꯦꯟꯁꯥꯡ ꯅꯥꯄꯤ ꯌꯣꯟꯗꯨꯅ ꯂꯩꯁꯥꯕꯤ ꯃꯆꯥ ꯃꯥꯅ ꯅꯣꯡꯃꯒꯤ ꯆꯔꯥ ꯇꯥꯟꯅꯕ ꯍꯣꯠꯅꯕꯗ ꯑꯋꯥꯕ ꯑꯃꯅꯤ꯫ ꯍꯦꯟꯔꯤꯅ ꯌꯦꯡꯁꯤꯜꯂꯦ ꯍꯥꯏꯗꯨ ꯃꯉꯥꯏ꯫ ꯃꯍꯥꯛꯅ ꯂꯨꯄꯥ 2 ꯐꯥꯅ ꯅꯨꯡꯇꯤꯒꯤ ꯄꯤꯕ ꯉꯝꯕꯁꯨ ꯅꯠꯇꯦ꯫ ꯃꯥꯁꯨ ꯚꯣꯠ ꯂꯦꯞꯄꯤꯕꯅꯤ ꯍꯥꯏꯗꯨꯅ ꯊꯤꯉꯥꯎ ꯂꯩꯉꯥꯎ ꯂꯩꯔꯤ꯫ ꯅꯣꯡꯃꯒꯤ ꯅꯨꯃꯤꯠ ꯑꯃꯗ ꯊꯦꯝꯕꯤ ꯑꯦꯟꯁꯥꯡ ꯈꯔ ꯄꯨꯔꯛꯇꯨꯅ ꯕꯖꯥꯔꯗ ꯀꯟꯅ ꯌꯣꯟꯅꯕ ꯍꯣꯠꯅꯔꯤ꯫ ꯏꯅꯦ, 20ꯒꯤ ꯑꯍꯨꯝꯁꯦ ꯇꯧꯔꯒꯦ꯫ ꯃꯔꯤꯗꯤ ꯀꯥꯏꯗꯒꯤ? ꯑꯩꯕꯨ ꯀꯃꯥꯏ ꯌꯣꯜꯂꯣ ꯍꯥꯏꯅꯣ? ꯑꯍꯜ ꯑꯗꯨꯅ, ꯏꯕꯦꯝꯃ, ꯅꯪꯁꯦ ꯅꯍꯥꯁꯨ ꯌꯥꯝ ꯃꯥꯜꯂꯤ꯫ ꯌꯥꯝ ꯑꯉꯥꯡꯅꯤ ꯀꯩꯅꯣ꯫ ꯑꯗꯨꯛ ꯉꯟꯅ ꯑꯦꯟꯁꯥꯡ ꯌꯣꯜꯂꯤꯗꯨꯅ ꯅꯆꯥ ꯅꯁꯨꯗꯤ ꯀꯌꯥ ꯆꯥꯎꯔꯕ? ꯋꯥꯍꯩꯗꯨ ꯇꯥꯕꯗ ꯊꯦꯝꯕꯤ ꯏꯀꯥꯏꯔꯞ ꯇꯧꯏ꯫ ꯃꯥꯅ ꯐꯤꯅ ꯃꯀꯣꯛ ꯈꯨꯝꯕꯗꯨꯗ ꯇꯧꯔꯤꯕꯅꯤ꯫ ꯁꯤꯒꯨꯝꯕ ꯊꯧꯗꯣꯛꯁꯤ ꯍꯧꯖꯤꯛ ꯍꯧꯖꯤꯛ ꯑꯩꯈꯣꯏꯒꯤ ꯁꯣꯁꯥꯏꯇꯤꯁꯤꯗ ꯊꯣꯛꯇꯕꯁꯨ ꯅꯠꯇꯦ꯫ ꯃꯤꯑꯣꯏꯕ ꯑꯃ ꯑꯣꯏꯅ ꯁꯃꯥꯖꯁꯤꯗ ꯍꯤꯡꯅꯕꯒꯤ ꯂꯥꯟꯐꯝꯗ ꯂꯥꯟꯊꯦꯡꯅꯕꯗ ꯁꯃꯥꯖꯁꯤꯒꯤ ꯃꯤꯅꯣꯛ ꯃꯩꯁꯥ ꯃꯔꯛꯇ ꯑꯋꯥꯕ ꯀꯌꯥ, ꯏꯀꯥꯏꯕ ꯀꯌꯥ ꯑꯃꯒꯤ ꯄꯜꯅꯤ ꯂꯥꯜꯂꯤꯕ꯫ ꯇꯟꯖꯥꯗꯨꯗ ꯄꯨꯂꯤꯁꯀꯤ ꯇꯤꯝ ꯈꯔꯁꯨ ꯂꯥꯛꯂꯒ ꯑꯗꯥꯏꯗ ꯂꯩꯔꯤꯕ ꯄꯣꯠ ꯆꯩꯁꯤꯡꯗꯨ ꯂꯪꯈꯥꯏꯕ ꯍꯧꯔꯛꯂꯤ꯫ ꯊꯦꯝꯕꯤꯅ ꯌꯦꯡꯊꯣꯔꯛꯄꯗ ꯅ꯭ꯌꯨꯇꯟꯅ ꯃꯤꯒꯤ ꯃꯄꯣꯠ ꯃꯆꯩ ꯂꯪꯈꯥꯏꯕ ꯈꯣꯠꯈꯥꯏꯕ ꯇꯧꯔꯤꯕ ꯃꯌꯥꯝꯗꯨ ꯎꯕꯗ ꯊꯦꯝꯕꯤ ꯃꯃꯤꯠ ꯃꯅꯥ ꯌꯨꯡꯈꯠꯂꯒ ꯄꯥꯈꯠꯅ ꯃꯥꯒꯤ ꯑꯦꯟꯁꯥꯡꯗꯨ ꯂꯣꯏꯁꯤꯟꯅꯕ ꯍꯣꯠꯅꯔꯤ꯫ ꯐꯠ ꯐꯠ ꯂꯣꯏꯁꯤꯟꯕꯗꯨ ꯎꯕꯗ ꯃꯍꯥꯛꯀꯤ ꯊꯥꯔꯤꯕ ꯕꯣꯔꯥꯗꯨ ꯅꯦꯠꯁꯤꯜꯂꯛꯂꯤ꯫ ꯊꯦꯝꯕꯤ ꯃꯃꯤꯠꯇꯨ ꯇꯞꯅ ꯍꯥꯏꯐꯦꯠ ꯌꯦꯡꯉꯛꯂꯤ꯫ ꯑꯗꯨꯕꯨ ꯅ꯭ꯌꯨꯇꯟ ꯑꯣꯏꯔꯝꯕꯗꯒꯤ ꯃꯁꯥꯗꯨ ꯄꯥꯈꯠꯅ ꯂꯣꯏꯁꯤꯜꯂꯝꯕ ꯄꯣꯠꯇꯨ ꯊꯥꯗꯈꯤ꯫ ꯑꯗꯨꯒ ꯌꯥꯝ ꯃꯨꯟꯅ ꯌꯦꯡꯗꯨꯅ ꯂꯩ꯫ ꯅ꯭ꯌꯨꯇꯟ ꯄꯣꯠꯁꯤꯡꯗꯨ ꯃꯈꯣꯡꯅ ꯂꯣꯏꯅ ꯀꯛꯈꯥꯏꯔꯛꯂꯤ꯫ ꯑꯗꯨꯒ ꯂꯥꯛ ꯂꯥꯛꯇꯅ ꯂꯪꯉꯤ꯫ ꯅ꯭ꯌꯨꯇꯟꯅ ꯃꯃꯥꯏ ꯈꯨꯝꯕꯗꯨꯗ ꯊꯦꯝꯕꯤꯅꯤ ꯍꯥꯏꯕꯁꯨ ꯈꯪꯕ ꯅꯠꯇꯦ꯫ "ꯁ꯭ꯋꯥꯏꯗ ꯐꯝꯕ ꯌꯥꯗꯦꯁꯦ ꯅꯁꯥꯅ ꯈꯪꯗ꯭ꯔꯣ? ꯀꯌꯥꯔꯛ ꯍꯥꯏꯈꯣ ꯍꯥꯏꯕꯅꯣ?" ꯁꯤ ꯍꯥꯏꯔꯒ ꯅ꯭ꯌꯨꯇꯟ ꯆꯩꯗꯨꯅ ꯑꯃꯨꯛ ꯑꯅꯤꯔꯛ ꯀꯜꯂꯛꯂꯤ꯫ "ꯍꯧꯒꯠꯂꯣ, ꯍꯧꯒꯠꯂꯣ!" ꯊꯦꯝꯕꯤꯁꯨ ꯃꯃꯥꯏꯗꯨ ꯈꯨꯝꯂꯒ ꯁꯨꯝ ꯍꯧꯒꯠꯂꯛꯇꯨꯅ ꯄꯣꯠ ꯆꯩꯁꯤꯡꯗꯨ ꯇꯥꯁꯤꯜꯂꯤ꯫ ꯈꯪꯍꯧꯗꯅ ꯂꯥꯛꯄ ꯃꯥꯂꯪꯕꯒꯤ ꯁꯥꯍꯨꯝꯗ ꯊꯦꯝꯕꯤꯒꯤ ꯈꯨꯝꯖꯤꯜꯂꯝꯕ ꯐꯤꯗꯣ ꯍꯥꯏꯐꯦꯠ ꯍꯥꯏꯗꯣꯔꯛꯂꯤ꯫ ꯊꯦꯝꯕꯤ ꯑꯃꯨꯛ ꯌꯥꯝ ꯊꯨꯅ ꯃꯃꯥꯏꯗꯣ ꯈꯨꯝꯖꯤꯜꯂꯤ꯫ ꯃꯁꯥꯗꯣ ꯄꯥꯈꯠꯅ ꯐꯨꯛ ꯍꯧꯒꯠꯂꯒ ꯆꯦꯟꯖꯠ ꯆꯠꯂꯤ꯫ ꯅ꯭ꯌꯨꯇꯟ ꯃꯃꯤꯠ ꯑꯅꯤꯗꯨ ꯈꯨꯖꯤꯜꯂꯒ ꯌꯥꯝ ꯃꯨꯟꯅ ꯌꯦꯡꯂꯤ, ꯑꯗꯨꯒ ꯂꯥꯎꯔꯛꯂꯤ, "ꯑꯣꯏ, ꯅꯪ ꯉꯥꯏꯈꯣ!" ꯊꯦꯝꯕꯤ ꯇꯥꯗꯕ ꯁꯥꯔꯒ ꯇꯨꯃꯤꯟꯅ ꯑꯗꯨꯝ ꯆꯠꯂꯤ꯫ ꯑꯗꯨ ꯎꯕꯗ ꯅ꯭ꯌꯨꯇꯟ ꯑꯃꯨꯛꯁꯨ ꯍꯥꯏꯔꯛꯂꯤ, "ꯇꯥꯗ꯭ꯔꯣ ꯅꯪ? ꯉꯥꯏꯈꯣꯗꯤ ꯀꯣꯛ ꯉꯥꯏꯕ ꯌꯥꯗ꯭ꯔꯣ?" ꯊꯦꯝꯕꯤꯒꯤ ꯃꯃꯥꯡꯗ ꯄꯨꯂꯤꯁ ꯈꯔꯅ ꯊꯠꯆꯤꯜꯂꯤ꯫ ꯅ꯭ꯌꯨꯇꯟ ꯐꯤꯡꯅ ꯂꯥꯛꯂꯒ ꯃꯥꯒꯤ ꯄꯣꯀꯦꯠꯇꯨ ꯍꯨꯝꯂꯒ ꯌꯥꯝ ꯍꯥꯏꯒꯠꯅ ꯍꯥꯏꯔꯛꯂꯤ, "ꯅꯅꯥꯗꯣ ꯇꯥꯗꯕ꯭ꯔꯣ ꯅꯪ? ꯃꯤꯅ ꯉꯥꯏꯈꯣꯗꯤ ꯀꯣꯛ ꯉꯥꯏꯕ ꯌꯥꯗ꯭ꯔꯣ?" ꯅ꯭ꯌꯨꯇꯟ ꯃꯥꯒꯤ ꯆꯩꯗꯨꯅ ꯈꯨꯝꯂꯤꯕ ꯐꯤꯗꯨ ꯍꯥꯏꯗꯣꯛꯂꯤ꯫ ꯊꯦꯝꯕꯤ ꯃꯃꯤꯠ ꯀꯟꯅ ꯎꯏꯁꯤꯜꯂꯤ꯫ ꯅ꯭ꯌꯨꯇꯟ ꯅꯣꯛꯂꯒ ꯍꯥꯏꯔꯛꯂꯤ, "ꯍ, ꯅꯪ ꯑꯣꯏꯔꯦ꯫ ꯅꯪꯗꯤ ꯁꯤꯗ ꯀꯩꯗꯧꯔꯝꯃꯤꯕ?" ꯊꯦꯝꯕꯤ ꯈꯨꯝꯗꯦ, ꯂꯣꯡꯊꯔꯒ ꯂꯩ ꯇꯨꯃꯤꯟꯅ꯫ ꯅ꯭ꯌꯨꯇꯟ ꯈꯣꯟꯗꯨ ꯀꯜꯂꯞꯅ ꯍꯥꯏꯔꯛꯂꯤ, "ꯑꯩꯅ ꯍꯥꯏꯁꯤ ꯅꯪ ꯇꯥꯗꯕ꯭ꯔꯥ?" ꯀꯗꯣꯝꯗꯒꯤ ꯎꯔꯤꯕꯅꯣ ꯈꯪꯍꯧꯗ꯭ꯔꯦ꯫ ꯊꯦꯝꯕꯤꯅ ꯃꯈꯨꯠꯇ ꯄꯥꯏꯔꯤꯕ ꯄꯩꯁꯥꯗꯨ ꯎꯕꯗ ꯅ꯭ꯌꯨꯇꯟꯅ ꯊꯦꯝꯕꯤꯒꯤ ꯃꯈꯨꯠꯇꯣ ꯇꯥꯞ ꯄꯥꯏꯔꯒ ꯂꯧꯊꯣꯛꯅꯕ ꯇꯧꯔꯤ꯫ ꯊꯦꯝꯕꯤ ꯅ꯭ꯌꯨꯇꯟꯗ ꯌꯦꯡꯉꯛꯂꯤ, ꯑꯗꯨꯒ ꯄꯥꯏꯔꯤꯕ ꯄꯩꯁꯥꯗꯨ ꯊꯥꯗꯣꯛꯇꯦ, ꯀꯟꯅ ꯄꯥꯏꯁꯤꯜꯂꯤ꯫ ꯃꯗꯨ ꯎꯕꯗ ꯅ꯭ꯌꯨꯇꯟꯅ ꯅꯧꯖꯔꯤꯕ ꯃꯈꯨꯠ ꯃꯆꯥꯗꯨ ꯀꯟꯅ ꯆꯞꯈꯥꯏꯔꯛꯂꯤ꯫ ꯆꯩꯅꯥꯗꯨ ꯈꯥꯡꯕ ꯉꯝꯗ꯭ꯔꯕ ꯊꯦꯝꯕꯤ ꯁꯨꯛꯂꯞ ꯇꯧꯔꯒ ꯄꯩꯁꯥꯗꯨ ꯊꯥꯗꯣꯔꯛꯂꯤ꯫ ꯅ꯭ꯌꯨꯇꯟ ꯄꯩꯁꯥꯗꯨ ꯌꯦꯡꯂꯤ꯫ ꯂꯨꯄꯥ 10 ꯆꯞꯄꯤ ꯑꯍꯨꯝꯒ 50 ꯆꯞꯄꯤ ꯑꯃꯒꯅꯤ꯫ ꯀꯔꯦꯝꯅꯔꯒ ꯄꯩꯁꯥꯗꯨ ꯁꯨꯔꯨ ꯁꯨꯔꯨ ꯅꯩꯈꯥꯏꯔꯒ ꯁꯦꯒꯥꯏꯈꯤ꯫ ꯑꯗꯨꯒ ꯃꯈꯣꯡꯅ ꯑꯃꯨꯛꯁꯨ ꯅꯦꯠꯁꯤꯜꯂꯤ꯫ "ꯁꯤꯕꯨ ꯀꯩꯗꯧꯅꯕꯩ ꯁꯦꯜꯅꯣ?" ꯊꯦꯝꯕꯤ ꯈꯨꯝꯗꯦ꯫ ꯌꯥꯝ ꯅꯨꯡꯉꯥꯏꯇꯅ ꯅ꯭ꯌꯨꯇꯟꯅ ꯅꯦꯠꯂꯤꯕ ꯄꯩꯁꯥꯗꯨ ꯌꯥꯝ ꯃꯨꯟꯅ ꯌꯦꯡꯂꯤ꯫ ꯅ꯭ꯌꯨꯇꯟ ꯊꯦꯝꯕꯤꯒꯤ ꯃꯃꯥꯏꯗ ꯆꯞꯂꯒ ꯍꯥꯏꯔꯛꯂꯤ, "ꯅꯪꯕꯨ ꯐꯥꯎꯕꯒꯗꯣ ꯈꯔ ꯐꯔꯕꯣꯅꯦ?" ꯊꯦꯝꯕꯤ ꯃꯃꯤꯠꯇꯨ ꯏꯃꯨꯛ ꯉꯥꯡꯂꯒ ꯌꯥꯝ ꯄꯦꯟꯗꯅ ꯄꯤꯔꯥꯡ ꯁꯤꯟꯊꯅ ꯌꯦꯡꯉꯛꯂꯤ꯫ ꯅ꯭ꯌꯨꯇꯟ ꯊꯧꯁꯥꯗꯦ, ꯇꯨꯃꯤꯟꯅ ꯒꯥꯔꯤꯗ ꯀꯥꯔꯒ ꯆꯠꯈ꯭ꯔꯦ꯫ ꯊꯦꯝꯕꯤ ꯃꯊ꯭ꯋꯥꯏ ꯆꯥꯛꯅ ꯃꯌꯥ ꯆꯤꯛꯂꯒ ꯈꯨꯇꯨꯝ ꯇꯥꯁꯤꯜꯂꯒ ꯁꯣꯜꯂꯛꯂꯤ, "ꯅꯪꯕꯨ ꯃꯤꯔꯣ? ꯅꯪꯗꯤ ꯁꯥꯅꯦ꯫ ꯁꯥꯔꯪꯗ ꯐꯥꯖꯤꯟꯕ ꯉꯝꯗ꯭ꯔꯕ? ꯑꯩ ꯃꯄꯣꯛ ꯃꯄꯣꯛ ꯈꯨꯗꯤꯡꯗ ꯃꯤ ꯀꯧꯕ ꯍꯥꯏꯕ ꯖꯤꯕꯁꯤꯗꯗꯤ ꯄꯣꯛꯇꯕ ꯑꯣꯏꯖꯒꯦ꯫" ꯑꯃꯨꯛꯁꯨ ꯂꯩꯃꯥꯏꯗ ꯇꯥꯔꯤꯕ ꯁꯦꯜꯗꯨ ꯂꯧꯈꯠꯂꯤ꯫ ꯑꯗꯨꯕꯨ 50 ꯆꯞꯄꯤꯗꯨꯗꯤ ꯁꯦꯒꯥꯏꯔꯦ꯫ ꯌꯥꯝ ꯅꯨꯡꯉꯥꯏꯇꯅ ꯁꯣꯜꯂꯛꯂꯤ, "ꯉꯁꯤꯒꯤ ꯆꯔꯥ ꯐꯥꯎꯕ ꯂꯩꯇꯕꯅ ꯀꯝꯗꯧꯅꯤ ꯈꯜꯂꯝꯕ꯫ ꯚꯔꯥꯗꯤ ꯀꯗꯥꯏ?" ꯃꯤꯑꯣꯏꯕ ꯀꯧꯕ ꯁꯃꯥꯖꯁꯤꯗꯅꯤ ꯃꯤꯅ ꯃꯤꯕꯨ ꯍꯟꯊꯅ ꯇꯣꯟꯊꯅ ꯌꯦꯡꯂꯤꯕ꯫ ꯍꯧꯅꯗꯕ ꯊꯕꯛꯁꯨ ꯃꯤꯑꯣꯏꯕ ꯑꯃꯅ ꯃꯤꯑꯣꯏꯕ ꯑꯃꯗ ꯇꯧꯔꯤ꯫ ꯂꯨꯄꯥ 5ꯒꯤ 10ꯒꯤ ꯚꯦꯂꯨꯁꯤ ꯑꯔꯩꯕ ꯄꯥꯏꯕ ꯏꯅꯥꯛ ꯀꯩꯔꯥꯛ ꯈꯨꯟꯕꯁꯤꯡꯒꯤ ꯃꯐꯝꯗ ꯀꯔꯤꯁꯨ ꯗꯔꯀꯥꯔ ꯑꯣꯏꯗꯦ꯫ ꯃꯃꯜ ꯂꯩꯇꯕ ꯄꯣꯠꯁꯛ ꯑꯃꯒꯨꯝ ꯈꯜꯂꯕꯁꯨ, ꯑꯐꯪ ꯑꯐꯪꯕ ꯁꯨꯔꯒ ꯅꯣꯡꯃꯒꯤ ꯄꯨꯛꯆꯥꯛ ꯇꯥꯜꯂꯤꯕ ꯃꯤ ꯀꯌꯥꯗꯗꯤ ꯂꯨꯄꯥ 5-10 ꯑꯁꯤꯒꯤ ꯁꯤꯖꯤꯟꯅꯐꯝ ꯚꯦꯂ꯭ꯌꯨꯁꯤ ꯀ꯭ꯔꯣꯔ ꯀ꯭ꯔꯣꯔꯗꯒꯤꯁꯨ ꯍꯦꯟꯅ ꯃꯃꯜ ꯌꯥꯝꯃꯤ꯫